ꯏꯁꯂꯥꯝꯒꯤ ꯀꯜꯆꯔ, ꯇꯍꯖꯤꯕ, ꯐꯤꯖꯦꯠ ꯆꯥꯛꯁꯦꯠ, ꯃꯔꯨꯑꯣꯏꯅ ꯈꯗꯥꯡꯒꯤ ꯀꯣꯏ꯫ ꯁꯩꯈꯨꯜ ꯏꯁꯂꯥꯝ ꯍꯖꯔꯠ ꯃꯧꯂꯥꯅꯥ ꯁꯌꯦꯗ ꯍꯨꯁꯦꯟ ꯑꯍꯃꯗ ꯃꯗꯅꯤ ꯔꯍꯃꯇꯨꯜꯂꯥꯍꯤ ꯑꯂꯩꯍꯤꯒꯤ ꯃꯐꯝꯗ ꯏꯕꯤꯔꯛꯈꯤꯕ ꯆꯤꯊꯤꯁꯤꯡꯒꯤ ꯃꯅꯨꯡꯗ ꯍꯖꯔꯠꯅ ꯄꯤꯕꯤꯈꯤꯕ ꯄꯥꯎꯈꯨꯝ ꯑꯅꯤꯈꯛꯇꯪ ꯂꯧꯈꯠꯆꯔꯤ꯫ ꯍꯥꯏꯔꯤꯕ ꯆꯤꯊꯤ ꯑꯅꯤ ꯑꯁꯤ ꯏꯁꯂꯥꯝꯒꯤ ꯀꯜꯆꯔ, ꯇꯍꯖꯤꯕ, ꯐꯤꯖꯦꯠ ꯆꯥꯛꯁꯦꯠ, ꯃꯔꯨꯑꯣꯏꯅ ꯈꯗꯥꯡꯒꯤ ꯀꯣꯏꯒ ꯃꯔꯤ ꯂꯩꯅꯕꯅꯤ꯫ ꯑꯍꯥꯟꯕ ꯆꯤꯊꯤ ꯑꯁꯤ ꯃꯤꯔꯠ ꯀꯣꯂꯦꯖꯒꯤ ꯁꯥꯇ꯭ꯔ ꯑꯃꯅ ꯏꯕꯤꯔꯛꯄꯅꯤ꯫ ꯆꯤꯊꯤ ꯑꯗꯨ ꯑꯍꯥꯟꯕꯗ ꯊꯝꯖꯔꯤ꯫ ꯁꯂꯥꯝ ꯑꯃꯁꯨꯡ ꯑꯥꯗꯕꯀꯤ ꯃꯇꯨꯡꯗ ꯍꯪꯒꯠꯆꯔꯤꯕꯁꯤ, ꯑꯩꯍꯥꯛꯅ ꯑꯗꯣꯝꯕꯨ ꯑꯋꯥꯕ ꯑꯃ ꯄꯤꯖꯔꯤ꯫ ꯑꯗꯣꯝꯒꯤ ꯑꯆꯤꯟꯕ ꯀꯌꯥꯃꯔꯨꯝꯒ ꯂꯣꯏꯅꯅ ꯅꯅꯥꯏꯕꯨ ꯅꯨꯡꯁꯤꯕꯤꯗꯨꯅ ꯑꯩꯒꯤ ꯋꯥꯍꯪꯒꯤ ꯄꯥꯎꯈꯨꯝ ꯄꯤꯕꯤꯔꯛꯀꯅꯤ ꯊꯥꯖꯩ꯫ ꯑꯩ ꯃꯤꯔꯠ ꯀꯣꯂꯦꯖꯒꯤ ꯁꯥꯇ꯭ꯔ ꯑꯃꯅꯤ꯫ ꯑꯩꯍꯥꯛꯅ ꯁꯔꯤꯌꯠꯀꯤ ꯍꯛꯁꯤꯡꯒꯤ ꯃꯇꯨꯡ ꯏꯟꯅ ꯄꯨꯟꯁꯤ ꯂꯦꯟꯕ ꯄꯥꯝꯃꯤ꯫ ꯃꯗꯨꯒꯤ ꯃꯅꯨꯡꯗꯒꯤ ꯈꯗꯥꯡꯒꯤ ꯀꯣꯏ ꯑꯁꯤꯁꯨ ꯑꯃꯅꯤ꯫ ꯑꯜꯂꯥꯍꯅ ꯊꯧꯖꯥꯟꯕꯤꯕꯗꯒꯤ ꯑꯩ ꯍꯧꯖꯤꯛ ꯐꯥꯎꯕꯗꯤ ꯀꯣꯏ ꯈꯥꯛꯆꯔꯤ꯫ ꯇꯧꯏꯒꯨꯝꯁꯨꯡ, ꯃꯧꯂꯥꯅꯥ ꯁꯥꯍꯦꯕ, ꯑꯩꯅ ꯀꯣꯏ ꯈꯥꯛꯄ ꯑꯁꯦ ꯌꯥꯝꯅ ꯑꯋꯥꯕ ꯑꯃ ꯑꯣꯏꯔꯦ꯫ ꯃꯔꯝꯗꯤ ꯀꯣꯂꯦꯖꯀꯤ ꯄꯨꯟꯁꯤꯗ ꯀꯣꯏ ꯈꯥꯛꯄ ꯑꯁꯦ ꯃꯔꯨꯞ ꯃꯄꯥꯡꯁꯤꯡꯒꯤ ꯀꯔꯦꯝ ꯀꯊꯥꯏꯅꯐꯝ ꯑꯃꯁꯨꯡ ꯑꯋꯥꯕ ꯄꯤꯐꯝ ꯑꯃ ꯑꯣꯏꯔꯦ꯫ ꯃꯔꯨꯞ ꯃꯄꯥꯡꯁꯤꯡꯅ ꯍꯥꯏ, ꯀꯣꯏꯅ ꯃꯤꯑꯣꯏꯕꯒꯤ ꯁꯛꯇꯝ ꯊꯤꯍꯜꯂꯤ ꯑꯃꯁꯨꯡ ꯑꯁꯣꯡꯕ ꯅꯥꯔꯛ ꯖꯪꯒꯜꯗ ꯂꯩꯕ ꯃꯤ ꯃꯥꯜꯂꯤ꯫ ꯑꯅꯤꯁꯨꯕꯗ, ꯃꯔꯨꯞ ꯃꯄꯥꯡꯁꯤꯡꯅ ꯃꯁꯤꯁꯨ ꯍꯥꯏ, ꯑꯩꯈꯣꯏꯒꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯀꯣꯏ ꯈꯥꯛꯄꯤꯔꯝꯃꯤ, ꯃꯗꯣ ꯃꯇꯝ ꯑꯗꯨꯗ ꯑꯔꯕꯀꯤ ꯆꯠꯅꯕꯤ ꯑꯣꯏꯔꯝꯃꯤ꯫ ꯃꯔꯝ ꯑꯁꯤꯗꯒꯤ ꯀꯣꯏ ꯈꯥꯛꯄꯤꯔꯝꯕꯅꯤ꯫ ꯇꯧꯏꯒꯨꯝꯁꯨꯡ ꯍꯧꯖꯤꯛꯇꯤ ꯆꯠꯅꯕꯤ ꯑꯗꯨ ꯂꯩꯇꯔꯦ, ꯃꯔꯝ ꯑꯁꯤꯅ ꯀꯣꯏ ꯈꯥꯛꯄꯒꯤ ꯗꯔꯀꯥꯔ ꯑꯣꯏꯗꯔꯦ꯫ ꯑꯃꯨꯛꯁꯨ ꯃꯔꯨꯞ ꯃꯄꯥꯡꯁꯤꯡꯅ ꯑꯍꯨꯝꯁꯨꯕꯗ ꯍꯥꯏꯕꯤ, ꯃꯇꯝ ꯑꯁꯦ ꯀꯝꯄꯦꯔꯤꯖꯟ, ꯑꯍꯦꯟ ꯑꯊꯣꯏ ꯇꯥꯟꯅꯕꯒꯤ ꯄꯔꯤꯈ꯭ꯌꯥꯁꯤꯡꯗ ꯀꯣꯏꯅ, ꯍꯥꯏꯕꯗꯤ ꯈꯗꯥꯡꯒꯤ ꯀꯣꯏꯅ ꯃꯔꯝ ꯑꯣꯏꯔꯒ ꯃꯥꯏꯊꯤꯕ ꯑꯣꯏꯍꯜꯂꯤ꯫ ꯃꯔꯝꯗꯤ ꯄꯔꯤꯈ꯭ꯌꯥ ꯂꯧꯔꯤꯕ ꯃꯤꯑꯣꯏ ꯑꯗꯨꯅ ꯑꯁꯨꯝꯅ ꯋꯥꯈꯜ ꯇꯧꯏ, ꯃꯁꯤꯒꯤ ꯁꯥꯇ꯭ꯔ ꯑꯁꯦ ꯑꯍꯜ ꯑꯣꯏꯔꯦ ꯅꯠꯇ꯭ꯔꯒ ꯑꯔꯤꯕ ꯆꯠꯅꯕꯤ, ꯍꯥꯏꯕꯗꯤ ꯑꯔꯤꯕ ꯆꯠꯅꯕꯤꯗ ꯄꯨꯟꯁꯤ ꯂꯦꯟꯕ ꯃꯤꯑꯣꯏꯅꯤ꯫ ꯌꯦꯠ ꯂꯧꯔꯤꯕꯁꯤꯡ ꯑꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯀꯣꯏ ꯈꯥꯛꯄꯤꯔꯝꯃꯤ ꯍꯥꯏꯕ ꯑꯁꯤꯅ ꯂꯣꯏꯗꯦ, ꯑꯩꯈꯣꯏꯁꯨ ꯈꯥꯛꯀꯗꯕꯅꯤ ꯍꯥꯏꯒꯗꯧꯔꯤꯕꯅꯤ꯫ ꯃꯔꯝ ꯑꯁꯤꯅ ꯑꯗꯣꯝꯗ ꯍꯪꯒꯠꯆꯔꯤꯕ ꯃꯔꯝꯗꯤ, ꯑꯗꯣꯝꯗꯤ ꯗꯤꯟ ꯑꯃꯁꯨꯡ ꯗꯨꯅꯤꯌꯥꯒꯤ ꯃꯃꯤꯡ ꯂꯩꯔꯕ ꯃꯤꯁꯛ ꯑꯃꯅꯤ, ꯑꯗꯨꯅ ꯑꯇꯣꯞꯄꯗ ꯄꯥꯎꯈꯨꯝ ꯄꯤꯕ ꯑꯃꯁꯨꯡ ꯇꯥꯛꯄꯤꯕ ꯉꯝꯅꯅꯕ ꯀꯣꯏꯒꯤ ꯁꯔꯤꯌꯠꯀꯤ ꯑꯣꯏꯕ ꯍꯨꯀꯨꯝꯁꯤꯡ ꯑꯃꯁꯨꯡ ꯅꯨꯡꯒꯤ ꯑꯣꯏꯕ ꯀꯥꯟꯅꯕ ꯋꯥꯐꯝꯁꯤꯡ ꯇꯥꯛꯄꯤꯔꯛꯎ꯫ ꯊꯧꯗꯣꯛ ꯑꯃꯗꯤ ꯑꯁꯤꯅꯤ꯫ ꯃꯧꯂꯨꯕꯤ ꯁꯥꯍꯦꯕ ꯑꯃꯗ ꯍꯪꯒꯠꯆꯔꯨꯕ ꯃꯇꯝꯗ ꯃꯍꯥꯛꯅ ꯍꯥꯏꯔꯛꯏ, ꯃꯗꯨ ꯁꯨꯟꯅꯠꯅꯤ, ꯇꯧꯏꯒꯨꯝꯁꯨꯡ ꯇꯉꯥꯏ ꯐꯗꯕ ꯑꯣꯏꯗꯦ꯫ ꯃꯗꯨ ꯁꯨꯟꯅꯠꯅꯤ, ꯇꯧꯏꯒꯨꯝꯁꯨꯡ ꯇꯉꯥꯏ ꯐꯗꯕ ꯑꯣꯏꯗꯦ꯫ ꯃꯔꯝ ꯑꯁꯤꯅ ꯑꯗꯣꯝꯒꯤ ꯐꯠꯋꯥ ꯉꯥꯏꯖꯔꯤ ꯑꯃꯁꯨꯡ ꯃꯗꯨꯗ ꯑꯃꯜ ꯇꯧꯖꯒꯦ꯫ ꯍꯪꯒꯠꯆꯔꯤꯕ ꯃꯤꯔꯠ ꯀꯣꯂꯦꯖꯀꯤ ꯁꯥꯇ꯭ꯔ ꯑꯃ꯫ ꯁꯩꯈꯨꯜ ꯏꯁꯂꯥꯝ ꯍꯖꯔꯠ ꯃꯧꯂꯥꯅꯥ ꯍꯨꯁꯦꯟ ꯑꯍꯃꯗ ꯃꯗꯅꯤ ꯔꯍꯃꯇꯨꯜꯂꯥꯍꯤ ꯑꯂꯩꯍꯤꯒꯤ ꯄꯥꯎꯈꯨꯝ꯫ ꯑꯗꯣꯝꯒꯤ ꯆꯤꯊꯤ ꯄꯥꯔꯨꯕꯗ ꯌꯥꯝꯅ ꯍꯔꯥꯎꯏ꯫ ꯑꯩꯒꯤ ꯊꯕꯛꯇꯤ ꯆꯤꯜꯂꯤ, ꯃꯗꯨꯒꯤꯁꯨ ꯃꯊꯛꯇ ꯂꯥꯏꯅꯥ ꯈꯔꯁꯨ ꯃꯥꯌꯣꯛꯅꯔꯤ꯫ ꯉꯁꯤꯗꯤ ꯍꯛꯆꯥꯡ ꯈꯔ ꯅꯨꯡꯉꯥꯏꯔꯦ, ꯑꯗꯨꯅ ꯇꯦꯟꯇꯛꯅ ꯋꯥꯐꯝ ꯈꯔ ꯊꯝꯖꯔꯤ꯫ ꯇꯧꯕꯇꯕꯨ ꯋꯥꯐꯝ ꯑꯗꯣ ꯊꯝꯗ꯭ꯔꯤꯉꯩꯒꯤ ꯃꯃꯥꯡꯗ ꯇꯉꯥꯏ ꯐꯗꯕ ꯋꯥꯐꯝ ꯑꯃꯠꯇ ꯈꯟꯊꯕꯤꯌꯨ꯫ ꯑꯍꯥꯟꯕꯗ, ꯂꯩꯄꯥꯛ ꯉꯥꯛꯄꯒꯤ ꯊꯕꯛ ꯊꯧꯔꯝꯁꯤꯡꯗ ꯗꯤꯄꯥꯔꯠꯃꯦꯟꯠ ꯈꯨꯗꯤꯡꯃꯛꯀꯤ ꯇꯣꯉꯥꯟ ꯇꯣꯉꯥꯟꯅꯕ ꯑꯈꯟꯅꯕ ꯌꯨꯅꯤꯐꯣꯔꯝꯁꯤꯡ ꯊꯝꯃꯤ꯫ ꯄꯨꯂꯤꯁꯀꯤ ꯌꯨꯅꯤꯐꯣꯔꯝꯅ ꯑꯃ, ꯂꯥꯟꯃꯤꯁꯤꯡꯒꯤꯅ ꯑꯃ, ꯒꯥꯔꯤ ꯇꯣꯡꯕ ꯂꯥꯟꯃꯤꯁꯤꯡꯒꯤꯅ ꯑꯃ, ꯈꯣꯡꯅ ꯆꯠꯄ ꯂꯥꯟꯃꯤꯁꯤꯡꯒꯤꯅ ꯑꯃ, ꯀꯪꯐꯥꯜꯒꯤ ꯂꯥꯟꯃꯤꯁꯤꯡꯒꯤꯅ ꯑꯃ, ꯏꯁꯤꯡꯒꯤ ꯂꯥꯟꯃꯤꯁꯤꯡꯒꯤꯅ ꯑꯃ, ꯄꯣꯁꯠ ꯑꯣꯐꯤꯁꯁꯤꯡꯗ ꯊꯕꯛ ꯇꯧꯔꯤꯕꯁꯤꯡꯒꯤ ꯑꯃ, ꯔꯦꯜ ꯋꯥꯂꯥꯁꯤꯡꯒꯤ, ꯍꯥꯏꯕꯗꯤ ꯔꯦꯜ ꯒꯥꯔꯤꯒꯤ ꯀꯔꯃꯆꯥꯔꯤꯁꯤꯡꯒꯤꯅ ꯑꯃ, ꯑꯣꯐꯤꯁꯥꯔꯁꯤꯡꯒꯤꯅ ꯑꯃ, ꯃꯈꯣꯏꯒꯤ ꯃꯈꯥꯗ ꯂꯩꯕꯁꯤꯡꯒꯤꯅ, ꯍꯥꯏꯕꯗꯤ ꯁꯤꯟꯃꯤꯁꯤꯡꯒꯤꯅ ꯑꯃ꯫ ꯃꯈꯣꯏꯗ ꯑꯀꯟꯕ ꯍꯨꯀꯨꯝ ꯑꯁꯤ ꯇꯧꯏ, ꯍꯥꯏꯕꯗꯤ ꯀꯅꯥꯒꯨꯝꯕꯅ ꯗ꯭ꯌꯨꯇꯤ ꯄꯥꯡꯊꯣꯛꯄ ꯃꯇꯝꯗ ꯀꯔꯤꯒꯨꯝꯕ ꯌꯨꯅꯤꯐꯣꯔꯝ ꯁꯦꯠꯇꯕ ꯊꯦꯡꯅꯕ ꯇꯥꯔꯕꯗꯤ ꯃꯇꯤꯛ ꯆꯥꯕ ꯁꯖꯥ, ꯍꯥꯏꯕꯗꯤ ꯗꯟꯗꯤ ꯄꯤꯒꯅꯤ꯫ ꯅꯤꯡꯊꯧꯒꯤ ꯂꯥꯟꯃꯤꯁꯤꯡꯒꯤ ꯑꯈꯟꯅꯕ ꯌꯨꯅꯤꯐꯣꯔꯝ ꯂꯩ, ꯃꯔꯨꯞ ꯃꯄꯤꯖꯥꯁꯤꯡꯒꯤ ꯇꯣꯉꯥꯟꯕ ꯑꯃ, ꯃꯟꯇ꯭ꯔꯤ ꯃꯟꯗꯜꯁꯤꯡꯒꯤꯅ ꯑꯃ꯫ ꯃꯁꯤꯗꯤ ꯂꯩꯄꯥꯛ ꯁꯥꯁꯟ ꯑꯃꯈꯛꯀꯤ ꯍꯥꯂꯥꯠꯅꯤ, ꯐꯤꯕꯝꯅꯤ, ꯍꯥꯏꯕꯗꯤ ꯗꯤꯄꯥꯔꯠꯃꯦꯟꯠꯁꯤꯡꯒꯤ ꯇꯣꯉꯥꯟ ꯇꯣꯉꯥꯟꯕ ꯌꯨꯅꯤꯐꯣꯔꯝ ꯊꯝꯕ ꯑꯃꯁꯨꯡ ꯗ꯭ꯌꯨꯇꯤ ꯇꯧꯕ ꯃꯤ ꯌꯨꯅꯤꯐꯣꯔꯝ ꯌꯥꯎꯗꯅ ꯇꯧꯔꯕꯗꯤ ꯃꯔꯥꯜ ꯂꯩꯔꯕ ꯃꯤꯒꯤ ꯃꯅꯨꯡꯗ ꯆꯜꯍꯜꯂꯤ꯫ ꯑꯁꯨꯝꯅ ꯀꯔꯤꯒꯨꯝꯕ ꯀꯅꯥꯒꯨꯝꯕꯅ ꯑꯇꯣꯞꯄ ꯗꯤꯄꯥꯔꯠꯃꯦꯟꯠꯒꯤ ꯌꯨꯅꯤꯐꯣꯔꯝ ꯁꯦꯠꯂꯒ ꯂꯥꯛꯂꯦ ꯑꯃꯁꯨꯡ ꯑꯣꯐꯤꯁꯥꯔꯁꯤꯡꯅ ꯈꯪꯈ꯭ꯔꯕꯗꯤ ꯃꯍꯥꯛꯁꯨ ꯍꯥꯟꯅꯒꯤ ꯑꯗꯨꯗꯒꯤ ꯍꯦꯟꯅ ꯃꯔꯥꯜ ꯂꯩꯕ ꯃꯤ ꯑꯣꯏꯒꯅꯤ꯫ ꯌꯨꯅꯤꯐꯣꯔꯝ ꯌꯥꯎꯗꯅ ꯊꯕꯛ ꯇꯧꯕ ꯃꯤꯕꯨ ꯃꯔꯥꯜ ꯂꯩꯕ ꯃꯤ ꯑꯣꯏꯅ ꯂꯧꯏ꯫ ꯃꯁꯤꯁꯨ ꯂꯩꯄꯥꯛ ꯉꯥꯛꯄꯒꯤ ꯊꯕꯛ ꯊꯧꯔꯝꯁꯤꯡꯒꯤ ꯇꯉꯥꯏ ꯐꯗꯕ ꯋꯥꯐꯝ ꯑꯃꯅꯤ ꯍꯥꯏꯅ ꯈꯜꯂꯤ꯫ ꯃꯤꯑꯣꯏꯕꯅ ꯃꯁꯥꯒꯤ ꯙꯔꯃꯁꯤꯡꯗꯁꯨ ꯃꯇꯝ ꯄꯨꯝꯕꯗ ꯃꯗꯨꯒꯤ ꯋꯥꯈꯜ ꯊꯝꯅꯩ꯫ ꯀꯔꯤꯒꯨꯝꯕ ꯅꯍꯥꯛꯅ ꯊꯤꯖꯤꯜꯂꯕꯗꯤ, ꯏꯪꯂꯦꯟ, ꯐ꯭ꯔꯥꯟꯁ, ꯖꯔꯃꯅꯤ, ꯏꯇꯥꯂꯤ, ꯑꯁꯇ꯭ꯔꯦꯂꯤꯌꯥ ꯑꯃꯁꯨꯡ ꯑꯃꯦꯔꯤꯀꯥꯅꯆꯤꯡꯕꯁꯤꯡꯗ ꯐꯪꯒꯅꯤ ꯃꯗꯨꯗꯤ ꯃꯈꯣꯏꯅ ꯃꯁꯥ ꯃꯁꯥꯒꯤ ꯈꯨꯗꯝ ꯄꯥꯟꯗꯝ, ꯐꯤꯔꯥꯜ, ꯌꯨꯅꯤꯐꯣꯔꯝ ꯇꯣꯉꯥꯟ ꯇꯣꯉꯥꯟꯅ ꯊꯝꯃꯤ꯫ ꯃꯔꯝꯗꯤ ꯑꯈꯪꯕ ꯃꯤꯁꯛ ꯑꯃꯅ ꯂꯥꯟꯃꯤ ꯈꯨꯗꯤꯡꯃꯛꯄꯨ ꯑꯇꯣꯞꯄꯁꯤꯡꯗꯒꯤ ꯈꯥꯏꯗꯣꯛꯄ ꯉꯝꯅꯅꯕ ꯑꯃꯁꯨꯡ ꯃꯗꯨꯗꯒꯤ ꯂꯥꯟꯕꯨꯡꯗ ꯂꯩꯄꯥꯛꯀꯤ ꯅꯤꯡꯊꯧꯒꯤ ꯊꯕꯛ ꯑꯗꯨ ꯈꯟꯗꯣꯛꯄ ꯉꯝꯅꯅꯕ꯫ ꯒ꯭ꯔꯨꯞ ꯈꯨꯗꯤꯡꯃꯛ ꯑꯃꯁꯨꯡ ꯙꯔꯃ ꯈꯨꯗꯤꯡꯃꯛꯅ ꯃꯁꯥ ꯃꯁꯥꯒꯤ ꯌꯨꯅꯤꯐꯣꯔꯝ ꯑꯃꯁꯨꯡ ꯈꯨꯗꯝꯁꯤꯡꯕꯨ ꯆꯦꯠꯅ ꯊꯝꯕ ꯇꯉꯥꯏ ꯐꯗꯦ ꯍꯥꯏꯅ ꯈꯜꯂꯤ꯫ ꯀꯔꯤꯒꯨꯝꯕ ꯃꯇꯝꯗ ꯃꯗꯨꯗ ꯌꯥꯟꯁꯤꯟꯅꯕꯗ ꯑꯋꯥꯕ ꯀꯌꯥꯃꯔꯨꯝ ꯊꯦꯡꯅꯩ꯫ ꯀꯅꯥꯒꯨꯝꯕꯅ ꯁꯥꯁꯟ ꯑꯃꯒꯤ ꯐꯤꯔꯥꯜꯕꯨ ꯂꯧꯊꯕ, ꯍꯟꯊꯅ ꯌꯦꯡꯂꯨꯕ ꯅꯠꯇ꯭ꯔꯒ ꯃꯐꯝ ꯑꯃꯗꯒꯤ ꯄꯣꯛꯊꯣꯛꯂꯨꯕꯗ ꯌꯦꯡꯕꯤꯌꯨ ꯀꯔꯝꯅ ꯂꯥꯟꯒꯤ ꯊꯧꯔꯥꯡ ꯇꯧꯕꯒꯦ꯫ ꯃꯁꯤꯒꯤ ꯌꯨꯅꯤꯐꯣꯔꯝ ꯑꯃꯁꯨꯡ ꯈꯨꯗꯝ ꯑꯁꯦ ꯐꯤꯖꯣꯜ ꯈꯛꯇ ꯅꯠꯇꯦ, ꯀꯔꯤ ꯀꯔꯤꯒꯨꯝꯕ ꯃꯇꯝꯗ ꯍꯛꯆꯥꯡꯗꯁꯨ ꯈꯨꯗꯝ ꯊꯝꯃꯤ꯫ ꯃꯤꯑꯣꯏꯕꯒꯤ ꯒ꯭ꯔꯨꯞ ꯈꯔꯅ ꯈꯨꯠꯇ ꯅꯠꯇ꯭ꯔꯒ ꯍꯛꯆꯥꯡꯗ ꯍꯛꯄ ꯇꯧꯏ꯫ ꯃꯤꯑꯣꯏꯕ ꯈꯔꯒꯤꯅ ꯅꯥ ꯅꯠꯇ꯭ꯔꯒ ꯅꯥꯇꯣꯟ ꯍꯨꯠꯂꯒ ꯅꯥꯁꯤꯀꯥ ꯅꯠꯇ꯭ꯔꯒ ꯕ꯭ꯂꯣꯛ ꯌꯥꯜꯂꯤ꯫ ꯃꯤꯑꯣꯏ ꯈꯔꯅ ꯁꯝ ꯀꯛꯏ, ꯃꯤꯑꯣꯏ ꯈꯔꯅ ꯀꯣꯛꯇ ꯁꯝꯂꯤ ꯂꯣꯜꯂꯒ ꯊꯝꯃꯤ꯫ ꯍꯥꯏꯅꯤꯡꯂꯤꯕꯗꯤ ꯃꯁꯤꯒꯤ ꯅꯤꯌꯝ ꯑꯁꯤꯅ ꯇꯣꯉꯥꯟ ꯇꯣꯉꯥꯟꯕ ꯗꯤꯄꯥꯔꯠꯃꯦꯟꯠꯁꯤꯡ, ꯃꯤꯑꯣꯏꯁꯤꯡ, ꯅꯤꯡꯊꯧꯁꯤꯡ ꯑꯃꯁꯨꯡ ꯙꯔꯃꯁꯤꯡ, ꯖꯥꯇꯤꯁꯤꯡ ꯈꯟꯗꯣꯛꯂꯤꯕꯅꯤ꯫ ꯃꯇꯝ ꯄꯨꯝꯕꯗꯒꯤ ꯑꯃꯁꯨꯡ ꯃꯤꯄꯨꯝ ꯈꯨꯗꯤꯡꯃꯛꯀꯤ ꯗꯨꯅꯤꯌꯥ ꯃꯁꯥ ꯄꯨꯝꯕꯗ, ꯇꯥꯏꯕꯪꯄꯥꯟ ꯃꯁꯥ ꯄꯨꯝꯕꯗ ꯃꯁꯤꯒꯤ ꯆꯠꯅꯕꯤ ꯑꯁꯦ ꯊꯕꯛ ꯑꯣꯏꯅ ꯄꯥꯡꯊꯣꯛꯇꯨꯅ ꯂꯥꯛꯏ꯫ ꯀꯔꯤꯒꯨꯝꯕ ꯃꯁꯤ ꯅꯠꯇꯕ ꯇꯥꯔꯕꯗꯤ ꯍꯤꯔꯝ ꯀꯌꯥꯗ ꯑꯋꯥꯕ ꯊꯦꯡꯅꯒꯅꯤ꯫ ꯈꯨꯗꯝ ꯑꯣꯏꯅ, ꯀꯔꯝꯅ ꯈꯪꯕ ꯉꯝꯒꯅꯤ ꯃꯁꯤ ꯂꯥꯟꯃꯤꯅꯤ ꯅꯠꯇ꯭ꯔꯒ ꯂꯩꯄꯥꯛꯀꯤ ꯄꯨꯂꯤꯁꯅꯤ ꯅꯠꯇ꯭ꯔꯒ ꯄꯣꯁꯠꯃꯦꯟꯅꯤ, ꯔꯦꯜꯒꯤ ꯊꯕꯛ ꯇꯧꯕ ꯃꯤꯅꯤ ꯅꯠꯇ꯭ꯔꯒ ꯏꯁꯤꯡꯒꯤ ꯖꯍꯥꯖꯁꯤꯡꯒꯤ ꯑꯣꯐꯤꯁꯥꯔꯅꯤ ꯅꯠꯇ꯭ꯔꯒ ꯃꯈꯥꯗ ꯂꯩꯕ ꯖꯦꯅꯦꯔꯦꯜꯅꯤ ꯅꯠꯇ꯭ꯔꯒ ꯃꯦꯖꯔꯅꯤ ꯍꯥꯏꯅ? ꯀꯔꯝꯅ ꯈꯪꯒꯅꯤ ꯃꯁꯤꯒꯤ ꯃꯤꯑꯣꯏ ꯑꯁꯤꯅ ꯔꯨꯁꯤꯌꯥ ꯃꯆꯥꯅꯤ ꯑꯃꯁꯨꯡ ꯃꯁꯤꯅ ꯐ꯭ꯔꯥꯟꯁ ꯃꯆꯥꯅꯤ ꯅꯠꯇ꯭ꯔꯒ ꯑꯃꯦꯔꯤꯀꯥꯅꯤ ꯅꯠꯇ꯭ꯔꯒ ꯑꯁꯇ꯭ꯔꯦꯂꯤꯌꯥ ꯃꯆꯥꯅꯤ ꯑꯁꯤꯅꯆꯤꯡꯕ? ꯃꯇꯝ ꯈꯖꯤꯛꯇꯗ ꯑꯃꯁꯨꯡ ꯂꯩꯄꯥꯛ ꯈꯨꯗꯤꯡꯗ ꯃꯗꯨꯒꯤ ꯋꯥꯈꯜ ꯊꯝꯕ ꯇꯉꯥꯏ ꯐꯗꯦ ꯈꯟꯅꯔꯤꯕꯅꯤ꯫ ꯃꯁꯥꯒꯤ ꯌꯨꯅꯤꯐꯣꯔꯝ ꯑꯃꯁꯨꯡ ꯈꯨꯗꯝ ꯁꯦꯟꯅꯕ ꯉꯝꯗꯕ ꯀꯥꯡꯂꯨꯞ ꯑꯃꯁꯨꯡ ꯂꯩꯄꯥꯛ ꯑꯗꯨ ꯌꯥꯝꯅ ꯊꯨꯅ ꯑꯇꯣꯞꯄ ꯀꯥꯡꯂꯨꯞꯁꯤꯡꯒꯤ ꯃꯅꯨꯡ ꯆꯟꯈꯤ, ꯍꯥꯏꯕꯗꯤ ꯈꯨꯗꯨꯝꯗ ꯂꯥꯛꯏ꯫ ꯀꯗꯥꯏ ꯐꯥꯎꯕ ꯍꯥꯏꯕꯗ ꯃꯈꯣꯏꯒꯤ ꯃꯃꯤꯡ ꯃꯊꯥ ꯐꯥꯎꯕ ꯂꯦꯝꯍꯧꯗꯦ꯫ ꯏꯟꯗꯤꯌꯥ ꯑꯁꯤꯗ ꯌꯨꯅꯥꯅꯤ, ꯑꯐꯒꯥꯅꯤ, ꯇꯨꯔꯀꯤ, ꯃꯤꯁ꯭ꯔꯤ, ꯁꯨꯗꯥꯅꯤ ꯀꯌꯥ ꯂꯥꯛꯈꯤ꯫ ꯉꯁꯤ ꯃꯈꯣꯏ ꯑꯗꯨꯒꯤ ꯙꯔꯃ ꯑꯃꯁꯨꯡ ꯀꯥꯡꯂꯨꯞ ꯈꯥꯏꯗꯣꯛꯄ ꯉꯝꯂꯤꯕ꯭ꯔꯥ? ꯀꯅꯥꯒꯨꯝꯕ ꯑꯃꯒꯤ ꯇꯣꯉꯥꯟꯕ ꯁꯛꯇꯝ ꯇꯥꯛꯄ ꯉꯝꯂꯤꯕ꯭ꯔꯥ? ꯂꯣꯏꯅꯃꯛꯀꯤ ꯂꯣꯏꯅꯃꯛ ꯍꯤꯟꯗꯨ ꯙꯔꯃꯒꯤ ꯃꯅꯨꯡꯗ ꯆꯟꯈꯔꯦ꯫ ꯃꯁꯤꯒꯤ ꯃꯔꯝ ꯃꯈꯣꯏꯅ ꯑꯌꯥꯝꯕ ꯀꯥꯡꯂꯨꯞꯁꯤꯡꯒꯤ ꯌꯨꯅꯤꯐꯣꯔꯝ ꯄꯥꯝꯂꯨꯕ ꯑꯣꯏꯔꯝꯃꯤ꯫ ꯐꯤꯔꯣꯏ ꯁꯝꯀꯛ ꯃꯤꯌꯥꯝꯒꯤ ꯆꯠꯅꯕꯤ ꯑꯣꯏꯔꯤꯕ ꯊꯕꯛ ꯊꯧꯔꯝꯁꯤꯡꯗ ꯃꯈꯣꯏꯒꯤ ꯃꯇꯨꯡ ꯏꯟꯈꯤ꯫ ꯃꯔꯝ ꯑꯁꯤꯗꯒꯤ ꯃꯈꯣꯏꯒꯤ ꯃꯔꯨ ꯃꯨꯠꯈꯤꯕꯅꯤ꯫ ꯇꯣꯉꯥꯟ ꯇꯣꯉꯥꯟꯕ ꯊꯥꯖꯔꯣꯜ ꯂꯩꯖꯔꯕꯁꯨ ꯄꯨꯝꯅꯃꯛꯄꯨ ꯍꯤꯟꯗꯨ ꯍꯥꯏꯅ ꯀꯧꯅꯩ ꯑꯃꯁꯨꯡ ꯀꯥꯡꯂꯨꯞ ꯑꯃꯒꯤ ꯈꯨꯗꯝ ꯇꯣꯉꯥꯟꯕ ꯃꯒꯨꯟ ꯑꯗꯣ ꯐꯥꯎꯕ ꯂꯦꯝꯍꯧꯗꯦ꯫ ꯃꯁꯥꯒꯤ ꯇꯣꯉꯥꯟꯕ ꯌꯨꯅꯤꯐꯣꯔꯝ ꯑꯗꯨꯕꯨ ꯂꯦꯡꯗꯅ ꯊꯝꯂꯤꯕ ꯃꯈꯣꯏ ꯑꯗꯣ ꯉꯁꯤꯁꯨ ꯃꯈꯣꯏꯒꯤ ꯃꯁꯥꯒꯤ ꯀꯧꯝ, ꯖꯥꯇꯤ ꯑꯃꯁꯨꯡ ꯙꯔꯃꯕꯨ ꯉꯥꯛꯁꯦꯟꯕ ꯑꯃꯗꯤ ꯇꯣꯉꯥꯟꯕ ꯒꯨꯟꯁꯤꯡꯒ ꯂꯣꯏꯅꯅ ꯂꯩꯔꯤ꯫ ꯀꯥꯡꯂꯨꯞ ꯑꯃ ꯏꯟꯗꯤꯌꯥꯗ ꯂꯥꯛꯈꯤ꯫ ꯍꯤꯟꯗꯨ ꯀꯥꯡꯂꯨꯞ ꯑꯃꯁꯨꯡ ꯔꯥꯖꯥꯁꯤꯡꯅ ꯃꯈꯣꯏꯕꯨ ꯂꯣꯏꯁꯤꯟꯕ ꯄꯥꯝꯈꯤ꯫ ꯑꯗꯨꯅ ꯅꯨꯄꯤꯁꯤꯡꯒꯤ ꯌꯨꯅꯤꯐꯣꯔꯝ ꯑꯣꯟꯊꯣꯛꯍꯟꯈꯤ, ꯄꯨꯟꯁꯤ ꯃꯔꯦꯜ ꯑꯃꯁꯨꯡ ꯂꯣꯜ ꯑꯣꯟꯊꯣꯛꯍꯟꯈꯤ꯫ ꯇꯧꯏꯒꯨꯝꯁꯨꯡ ꯅꯨꯄꯥꯁꯤꯡꯒꯤ ꯇꯣꯄꯤꯗꯤ ꯑꯣꯟꯊꯣꯛꯈꯤꯗꯦ꯫ ꯑꯗꯨꯅ ꯃꯃꯩ ꯊꯪꯗꯗꯤ ꯉꯁꯤ ꯐꯥꯎꯕ ꯃꯈꯣꯏ ꯑꯗꯨ ꯃꯁꯛ ꯅꯥꯏꯕ ꯙꯔꯃ ꯑꯃ ꯑꯣꯏꯅ ꯂꯩꯔꯤ꯫ ꯁꯤꯈꯁꯤꯡꯅ ꯃꯁꯥꯒꯤ ꯇꯣꯉꯥꯟꯕ ꯌꯨꯅꯤꯐꯣꯔꯝ ꯁꯦꯠꯂꯤ, ꯀꯣꯛ ꯑꯃꯁꯨꯡ ꯀꯣꯏꯒꯤ ꯁꯝꯁꯤꯡꯕꯨ ꯆꯦꯠꯁꯤꯟꯅ ꯊꯝꯃꯤ꯫ ꯉꯁꯤ ꯃꯈꯣꯏꯒꯤ ꯀꯥꯡꯂꯨꯞꯀꯤ ꯑꯣꯏꯕ ꯇꯣꯉꯥꯟꯕ ꯁꯛꯇꯝ ꯂꯩꯖꯩ ꯑꯃꯁꯨꯡ ꯑꯍꯤꯡꯕ ꯀꯥꯡꯂꯨꯞꯀꯤ ꯃꯅꯨꯡ ꯆꯜꯂꯤ꯫ ꯑꯪꯒ꯭ꯔꯦꯖꯅ 16ꯁꯨꯕ ꯁꯇꯥꯕꯗꯤꯒꯤ ꯑꯔꯣꯏꯕꯗ ꯂꯥꯛꯂꯒ ꯆꯥꯎꯔꯥꯛꯅ ꯆꯍꯤ 250ꯔꯣꯝ ꯄꯥꯟꯈꯤ꯫ ꯌꯥꯝꯅ ꯐꯖꯅ ꯂꯩꯄꯥꯛꯀꯤ ꯂꯨꯆꯤꯡꯕ ꯑꯣꯏꯗꯨꯅ ꯂꯩꯔꯝꯃꯤ꯫ ꯇꯧꯏꯒꯨꯝꯁꯨꯡ ꯑꯁꯥꯕ ꯂꯝꯗꯝ ꯑꯁꯤꯗꯁꯨ ꯃꯈꯣꯏꯅ ꯃꯁꯥꯒꯤ uniform, coat, long pant, tie, neck ꯊꯥꯗꯣꯛꯈꯤꯗꯦ꯫ ꯃꯔꯝ ꯑꯁꯤꯗꯒꯤ ꯀꯔꯣꯔ 35 ꯂꯩꯕ ꯂꯩꯄꯥꯛ ꯑꯁꯤꯗ ꯃꯈꯣꯏꯒꯤ ꯁꯛꯇꯝꯕꯨ ꯂꯣꯏꯁꯤꯟꯕ ꯉꯝꯈꯤꯗꯦ꯫ ꯃꯈꯣꯏ ꯀꯥꯡꯂꯨꯞ ꯑꯃꯁꯨꯡ ꯙꯔꯃꯒꯤ ꯑꯆꯧꯕꯁꯤꯡꯕꯨ ꯗꯨꯅꯤꯌꯥꯅ ꯇꯥꯏꯕꯪꯄꯥꯟꯕꯅ ꯁꯤꯡꯊꯥꯅꯔꯤ꯫ ꯃꯨꯁꯂꯤꯝꯁꯤꯡꯅ ꯂꯩꯄꯥꯛ ꯑꯁꯤꯗ ꯂꯥꯛꯈꯤꯕ ꯆꯥꯎꯔꯥꯛꯅ ꯆꯍꯤ 1000 ꯍꯦꯜꯂꯦ꯫ ꯑꯗꯨꯕꯨ ꯂꯥꯛꯈꯤꯕ ꯃꯇꯝꯗ ꯃꯈꯣꯏꯅ ꯃꯁꯥꯒꯤ ꯃꯁꯛ ꯅꯥꯏꯕ ꯌꯨꯅꯤꯐꯣꯔꯝ ꯆꯦꯛꯁꯤꯟꯅ ꯊꯝꯗꯕ ꯃꯔꯝꯗꯒꯤ ꯉꯁꯤ ꯍꯤꯟꯗꯨꯒꯨꯝꯅ ꯎꯔꯤꯕꯅꯤ꯫ ꯈꯨꯗꯝ ꯑꯣꯏꯅ, ꯃꯨꯁꯜꯃꯥꯟꯗꯒꯤ ꯍꯥꯟꯅ ꯂꯥꯛꯈꯤꯕ ꯀꯥꯡꯂꯨꯞꯁꯤꯡꯁꯨ ꯂꯣꯏꯁꯤꯟꯈ꯭ꯔꯦ꯫ ꯃꯈꯣꯏꯒꯤ ꯃꯃꯤꯡ ꯃꯊꯥ ꯐꯥꯎꯕ ꯂꯩꯇꯔꯦ, ꯅꯥꯃꯤ ꯅꯤꯁꯥꯅꯤ ꯃꯨꯠꯈ꯭ꯔꯦ꯫ ꯂꯝꯗꯝ ꯑꯁꯤꯗ ꯃꯈꯣꯏꯒꯤ ꯃꯃꯤꯡ ꯍꯤꯁꯇ꯭ꯔꯤꯒꯤ ꯂꯃꯥꯏꯁꯤꯡꯗ ꯅꯠꯇꯅ ꯂꯩꯇꯔꯦ꯫ ꯃꯨꯁꯂꯤꯝꯁꯤꯡꯅ ꯃꯁꯥꯒꯤ ꯌꯨꯅꯤꯐꯣꯔꯝꯕꯨ ꯃꯨꯊꯠꯂꯒ ꯑꯇꯣꯞꯄ ꯖꯥꯇꯤꯁꯤꯡꯒꯤ ꯌꯨꯅꯤꯐꯣꯔꯝ ꯁꯦꯠꯄ ꯄꯥꯝꯃꯤ꯫ ꯂꯤꯁꯤꯡ ꯈꯔ ꯑꯣꯏꯔꯝꯕꯗꯒꯤ ꯀꯔꯣꯔ ꯀꯌꯥ ꯑꯣꯏꯈꯤ꯫ ꯃꯁꯤꯈꯛ ꯅꯠꯇꯦ, ꯄꯥꯏꯖꯃꯥ, ꯀꯨꯔꯇꯥ, ꯖꯨꯕꯥ ꯆꯦꯛꯁꯤꯟꯅ ꯊꯝꯃꯤ꯫ ꯃꯁꯤꯇ ꯅꯠꯇꯅ ꯙꯔꯃꯒꯤ ꯑꯣꯏꯕ ꯅꯤꯄꯥ ꯑꯃꯗꯤ ꯅꯨꯄꯤꯁꯤꯡꯒꯤ ꯃꯤꯡ, ꯑꯐꯕ ꯂꯝꯆꯠ, ꯀꯜꯆꯔ, ꯆꯠꯅ ꯄꯊꯥꯞ, ꯂꯣꯜ ꯑꯃꯁꯨꯡ ꯈꯨꯟꯗꯥ ꯂꯩꯇꯥꯕꯅ ꯆꯤꯡꯕ ꯄꯣꯠꯁꯛ ꯈꯨꯗꯤꯡꯃꯛ ꯑꯁꯤꯁꯨ ꯆꯦꯛꯁꯤꯟꯅ ꯊꯝꯃꯤ꯫ ꯃꯔꯝ ꯑꯁꯤꯗꯒꯤ ꯃꯈꯣꯏꯒꯤ ꯇꯣꯉꯥꯟꯕ ꯊꯧꯅꯥ ꯏꯟꯗꯤꯌꯥꯗ ꯂꯦꯡꯗꯅ ꯂꯩꯔꯤꯕꯅꯤ꯫ ꯃꯁꯤ ꯋꯥꯈꯜ ꯊꯝꯂꯤꯕ ꯐꯥꯎꯕ ꯂꯩꯈꯤꯒꯅꯤ ꯑꯃꯁꯨꯡ ꯊꯥꯗꯣꯛꯈ꯭ꯔꯕꯗꯤ ꯃꯨꯠꯈ꯭ꯔꯒꯅꯤ, ꯁꯣꯏꯗ꯭ꯔꯕꯅꯤ ꯃꯁꯤ꯫ ꯀꯥꯡꯂꯨꯞ ꯈꯨꯗꯤꯡꯃꯛꯅ ꯆꯥꯎꯈꯠꯅꯕ ꯃꯁꯤꯒꯤꯗꯃꯛꯇ ꯍꯣꯠꯅꯩ꯫ ꯃꯗꯨꯒꯤꯗꯃꯛꯇ ꯌꯨꯅꯤꯐꯣꯔꯝ, ꯀꯜꯆꯔ, ꯙꯔꯃ, ꯂꯣꯜ ꯑꯇꯣꯞꯄꯁꯤꯡꯗꯒꯤ ꯃꯥꯡ ꯊꯥꯅꯕ ꯑꯃꯁꯨꯡ ꯑꯇꯣꯞꯄ ꯂꯩꯄꯥꯛꯁꯤꯡ ꯑꯃꯁꯨꯡ ꯀꯥꯡꯂꯨꯞꯁꯤꯡꯗ ꯁꯟꯗꯣꯛꯏ꯫ ꯃꯤꯑꯣꯏꯕꯒꯤ ꯏꯇꯤꯍꯥꯁ ꯄꯥꯕꯤꯌꯨ, ꯐꯥꯔꯁꯤꯁꯤꯡꯒꯤ ꯊꯕꯛ ꯊꯧꯔꯝꯁꯤꯡ ꯌꯦꯡꯕꯤꯌꯨ, ꯀꯜꯗꯥꯅꯤꯁꯤꯡꯒꯤ ꯑꯃꯁꯨꯡ ꯏꯔꯥꯅꯤꯁꯤꯡꯒꯤ ꯏꯇꯤꯍꯥꯁ ꯅꯩꯅꯕꯤꯌꯨ, ꯌꯍꯨꯗꯤꯁꯤꯡ ꯑꯃꯁꯨꯡ ꯏꯁꯥꯏꯁꯤꯡꯅ ꯑꯣꯟꯅ ꯇꯩꯅꯅ ꯆꯠꯈ꯭ꯔꯤꯕ ꯑꯁꯤ ꯌꯦꯡꯕꯤꯌꯨ꯫ ꯀꯔꯤꯒꯤ ꯂꯥꯞꯅ ꯆꯠꯂꯤꯕꯅꯣ? ꯑꯔꯕ ꯃꯆꯥꯁꯤꯡ, ꯃꯨꯁꯂꯤꯝꯁꯤꯡꯒꯤ ꯑꯆꯦꯠꯄ ꯑꯃꯜꯁꯤꯡ ꯅꯈꯣꯏꯒꯤ ꯃꯥꯡꯗ ꯂꯩꯔꯦ ꯉꯁꯤ꯫ ꯑꯔꯕꯤ ꯂꯣꯜ ꯑꯁꯦ ꯁꯨꯞꯅꯇꯒꯤ ꯑꯔꯕ ꯂꯩꯄꯥꯛꯀꯤ ꯂꯣꯜ ꯑꯣꯏꯔꯝꯃꯤ꯫ ꯏꯔꯥꯛ, ꯁꯤꯔꯤꯌꯥ, ꯄꯦꯂꯦꯁꯇꯥꯏꯟ, ꯃꯤꯁꯔ, ꯁꯨꯗꯥꯟ, ꯑꯜꯖꯦꯔꯤꯌꯥ, ꯇ꯭ꯌꯨꯅꯤꯁ, ꯑꯥꯔꯀꯤꯁ, ꯐꯥꯔꯁꯤ, ꯂꯤꯕꯤꯌꯥꯒꯤ ꯃꯩꯗꯥꯟ, ꯁꯦꯅꯤꯒꯥꯜ, ꯍꯔꯇꯟꯅꯆꯤꯡꯕꯗ ꯑꯔꯕꯤ ꯂꯣꯜ ꯈꯪꯕ ꯑꯃꯁꯨꯡ ꯏꯁꯂꯥꯝ ꯙꯔꯃꯕꯨ ꯃꯁꯛ ꯈꯪꯕ ꯃꯤ ꯑꯃ ꯐꯥꯎꯕ ꯂꯩꯔꯝꯗꯦ, ꯑꯃꯁꯨꯡ ꯏꯁꯂꯥꯝꯒꯤ ꯆꯠꯅ ꯄꯊꯥꯞ ꯈꯪꯕꯁꯨ ꯂꯩꯔꯝꯗꯦ꯫ ꯇꯧꯏꯒꯨꯝꯁꯨꯡ ꯑꯔꯕ ꯃꯆꯥꯁꯤꯡꯅ ꯍꯥꯏꯔꯤꯕ ꯂꯩꯄꯥꯛꯁꯤꯡ ꯑꯁꯤꯗ ꯃꯁꯥꯒꯤ ꯂꯣꯜ, ꯃꯁꯥꯒꯤ ꯀꯜꯆꯔ, ꯃꯁꯥꯒꯤ ꯑꯐꯕ ꯂꯝꯆꯠ ꯑꯗꯣ ꯆꯠꯅꯍꯜꯂꯤ꯫ ꯍꯥꯏꯕꯗꯤ ꯃꯐꯝ ꯑꯗꯨꯒꯤ ꯃꯨꯁꯂꯤꯝꯁꯤꯡꯒꯤ ꯑꯇꯣꯞꯄ ꯃꯤꯑꯣꯏꯁꯤꯡ ꯉꯁꯤꯁꯨ ꯏꯁꯂꯥꯝꯒꯤ ꯑꯣꯏꯕ ꯌꯨꯅꯤꯐꯣꯔꯝ, ꯀꯜꯆꯔ, ꯑꯐꯕ ꯂꯝꯆꯠ, ꯑꯈ꯭ꯂꯥꯛ ꯑꯃꯁꯨꯡ ꯂꯣꯜ ꯑꯗꯨꯕꯨ ꯃꯁꯥꯒꯤꯅꯤ ꯈꯜꯂꯤ꯫ ꯏꯁꯔꯥꯌꯦꯜ ꯀꯥꯡꯕꯨ, ꯀꯜꯗꯥꯅꯤ ꯆꯥꯗꯥ ꯅꯧꯗꯥ, ꯑꯕ꯭ꯔꯥꯅꯤ ꯁꯥꯒꯩ, ꯇꯔꯀꯤ ꯃꯆꯤꯟ ꯃꯅꯥꯎꯁꯤꯡ, ꯑꯆꯧ ꯑꯆꯧꯕ ꯃꯤꯑꯣꯏꯕ ꯖꯥꯇꯤ ꯀꯌꯥꯅ ꯍꯥꯏꯔꯤꯕ ꯂꯩꯄꯥꯛꯁꯤꯡ ꯑꯁꯤꯗ ꯂꯣꯏꯅꯃꯛꯀꯤ ꯂꯣꯏꯅꯃꯛ ꯂꯣꯏꯁꯤꯟꯈꯔꯦ꯫ ꯀꯔꯤꯒꯨꯝꯕ ꯀꯅꯥꯒꯨꯝꯕꯅ ꯃꯁꯥꯒꯤ ꯖꯥꯠ ꯑꯃꯁꯨꯡ ꯃꯁꯥꯒꯤ ꯁꯥꯒꯩꯒꯤ ꯃꯇꯥꯡꯗ ꯈꯔ ꯈꯖꯤꯛ ꯈꯪꯂꯕꯁꯨ, ꯂꯣꯏꯅꯃꯛꯀꯤ ꯂꯣꯏꯅꯃꯛ ꯃꯁꯥꯕꯨ ꯑꯔꯕꯤꯅꯤ, ꯍꯩꯁꯤꯡꯕꯅꯤ ꯍꯥꯏꯅ ꯈꯜꯂꯤ ꯑꯃꯁꯨꯡ ꯍꯩꯁꯤꯡꯕꯅꯤ ꯍꯥꯏꯅ ꯎꯠꯂꯤ꯫ ꯏꯪꯂꯤꯁꯇꯥꯟꯁꯤꯡꯕꯨ ꯌꯦꯡꯕꯤꯌꯨ, ꯃꯁꯥꯒꯤ ꯂꯩꯃꯥꯏꯗꯒꯤ ꯊꯣꯛꯂꯛꯂꯦ꯫ Canada, Australia, America, New Zealand, Cape Town, South ꯑꯐ꯭ꯔꯤꯀꯥꯅꯆꯤꯡꯕꯗ ꯀꯟꯅ ꯍꯣꯠꯅꯔꯒ ꯃꯁꯥꯒꯤ ꯂꯣꯜ, ꯃꯁꯥꯒꯤ ꯀꯜꯆꯔ, ꯃꯁꯥꯒꯤ ꯂꯝꯆꯠ, ꯃꯁꯥꯒꯤ ꯙꯔꯃ, ꯃꯁꯥꯒꯤ ꯐꯤꯔꯣꯏꯅꯆꯤꯡꯕ ꯁꯟꯗꯣꯛꯂꯤ꯫ ꯃꯈꯣꯏꯒꯤ ꯃꯇꯧ ꯇꯝꯂꯤꯕ ꯃꯤꯑꯣꯏꯁꯤꯡ ꯑꯗꯣ ꯃꯈꯣꯏꯒꯤ ꯙꯔꯃ ꯑꯗꯨꯗ ꯆꯪꯕꯁꯨ ꯅꯠꯇꯦ, ꯑꯗꯨꯕꯨ ꯃꯈꯣꯏꯒꯤ ꯂꯝꯆꯠ ꯁꯥꯖꯠ, ꯐꯦꯁꯟꯅꯆꯤꯡꯕ ꯑꯗꯨꯅ ꯌꯣꯠꯆꯥꯕꯤꯒꯨꯝꯅ ꯃꯤꯌꯥꯝꯕꯨ ꯆꯤꯡꯁꯤꯜꯂꯤ ꯑꯃꯁꯨꯡ ꯃꯁꯤꯒꯤ ꯃꯑꯣꯡ ꯑꯁꯦ ꯏꯟꯗꯤꯌꯥꯗꯁꯨ ꯅꯣꯡꯃ ꯅꯣꯡꯃꯒꯤ ꯍꯦꯟꯒꯠꯂꯛꯂꯤ꯫ ꯍꯤꯟꯗꯨꯁꯤꯡꯅ ꯃꯁꯥꯒꯤ ꯏꯁꯤꯡ ꯏꯆꯥꯎ ꯑꯁꯤꯕꯨ ꯎꯔꯒ ꯃꯈꯣꯏꯒꯤ ꯁꯤꯈ꯭ꯔꯕ ꯂꯣꯜ ꯁꯪꯁꯀ꯭ꯔꯤꯠ ꯑꯗꯨꯕꯨ ꯅꯧꯅ ꯁꯟꯗꯣꯛꯅꯅꯕ ꯀꯟꯅ ꯍꯣꯠꯅꯔꯤ꯫ ꯃꯗꯨꯒꯤ ꯂꯦꯛꯆꯔ ꯇꯧꯔꯤ꯫ 100ꯗ 50ꯒꯤ ꯆꯥꯡ ꯑꯃꯁꯨꯡ ꯃꯗꯨꯗꯒꯤ ꯍꯦꯟꯕ ꯑꯀꯟꯕ ꯁꯪꯁꯀ꯭ꯔꯤꯠꯀꯤ ꯋꯥꯍꯩꯁꯤꯡ ꯁꯤꯖꯤꯟꯅꯔꯒ ꯃꯁꯥꯒꯤ ꯂꯦꯛꯆꯔ ꯚꯥꯞ ꯇꯥꯕ ꯉꯝꯗꯕ ꯑꯣꯏꯍꯜꯂꯤ꯫ ꯑꯗꯨ ꯑꯣꯏꯔꯕꯁꯨ ꯀꯥꯡꯂꯨꯞ ꯑꯗꯨꯅ ꯃꯗꯨꯕꯨ ꯑꯐꯕ ꯃꯤꯠꯌꯦꯡꯗ ꯌꯦꯡꯂꯤ꯫ ꯑꯆꯧ ꯑꯆꯧꯕ ꯀꯥꯡꯕꯨ ꯑꯃꯁꯨꯡ ꯐꯤꯂꯣꯁꯣꯐꯔꯁꯤꯡꯅ ꯃꯈꯣꯏꯒꯤ ꯁꯤꯈ꯭ꯔꯕ ꯂꯣꯜ ꯑꯁꯦ ꯍꯤꯡꯒꯠꯍꯟꯅꯕ ꯍꯣꯠꯅꯔꯤ꯫ ꯇꯁꯦꯡꯕꯃꯛꯇꯤ ꯂꯩꯃꯥꯏꯊꯛꯇ ꯂꯩꯔꯤꯕ ꯂꯣꯜ ꯑꯁꯤꯕꯨ ꯂꯣꯟꯕ ꯀꯥꯡꯂꯨꯞ ꯑꯃ ꯅꯠꯇ꯭ꯔꯒ ꯂꯩꯄꯥꯛ ꯑꯃ ꯐꯥꯎꯕ ꯂꯩꯇꯦ, ꯑꯃꯁꯨꯡ ꯆꯥꯎꯔꯥꯛꯅ ꯃꯃꯥꯡꯉꯩꯗꯒꯤ ꯃꯇꯝꯗꯁꯨ ꯑꯌꯥꯝꯕ ꯄꯕ꯭ꯂꯤꯛꯀꯤ ꯂꯣꯟꯁꯨ ꯑꯣꯏꯔꯝꯗꯦ꯫ ꯃꯈꯣꯏꯅ ꯀꯟꯅ ꯍꯣꯠꯅꯔꯤꯕꯗꯤ ꯏꯟꯗꯤꯌꯥ ꯃꯁꯥ ꯄꯨꯝꯕꯗ ꯃꯗꯨꯒꯤ ꯑꯔꯤꯕ ꯃꯌꯦꯛ ꯑꯗꯣ ꯆꯠꯅꯍꯟꯅꯅꯕ, ꯇꯧꯏꯒꯨꯝꯕꯁꯨꯡ ꯃꯗꯨ ꯌꯥꯝꯅ ꯃꯄꯨꯡ ꯐꯥꯗ꯭ꯔꯕ ꯏꯕꯒꯤ ꯅꯤꯌꯝ ꯑꯃꯅꯤ꯫ ꯃꯈꯣꯏꯅ ꯐꯩꯖꯣꯝ ꯐꯤꯁꯥꯡ ꯁꯦꯠꯄ ꯊꯥꯗꯣꯛꯇꯅꯕ ꯀꯟꯅ ꯍꯣꯠꯅꯔꯤ꯫ ꯃꯁꯤꯒꯤ M ꯁꯨꯜ C MLA, ꯑꯦꯁꯦꯝꯕ꯭ꯂꯤꯒꯤ ꯄ꯭ꯔꯁꯤꯗꯦꯟꯠ, ꯀꯥꯎꯟꯁꯤꯜꯒꯤ ꯄ꯭ꯔꯁꯤꯗꯦꯟꯠꯅꯆꯤꯡꯕꯅ ꯐꯩꯖꯣꯝ ꯐꯤꯁꯥꯡ ꯁꯦꯠꯂꯒ, ꯀꯣꯛ ꯍꯥꯡꯗꯣꯛꯂꯒ, ꯀꯨꯔꯇꯥ ꯂꯤꯠꯂꯒ ꯃꯤꯇꯤꯡꯗ ꯂꯥꯛꯏ꯫ ꯑꯃꯔꯣꯝꯗ ꯐꯩꯖꯣꯝ ꯐꯤꯁꯥꯡꯗꯅ ꯈꯣꯡꯒ꯭ꯔꯥꯎꯗꯒꯤ ꯍꯦꯟꯅ ꯐꯤ ꯆꯪꯏ, ꯄꯔꯗꯥꯁꯨ ꯃꯄꯨꯡ ꯐꯥꯗꯦ ꯑꯃꯁꯨꯡ ꯑꯏꯪ ꯑꯁꯥꯗꯒꯤꯁꯨ ꯐꯖꯕ ꯍꯥꯏꯕꯗꯤ ꯐꯖꯅ ꯉꯥꯛꯊꯣꯛꯄ ꯉꯝꯗꯦ꯫ ꯋꯥꯐꯝ ꯀꯌꯥ ꯑꯁꯤ ꯈꯪꯂꯕꯁꯨ ꯈꯣꯡꯒ꯭ꯔꯥꯎ ꯁꯦꯠꯄ ꯄꯥꯝꯗꯦ, ꯀꯣꯛꯇ ꯁꯝꯕꯨꯜ ꯊꯝꯕ ꯑꯃꯁꯨꯡ ꯉꯛꯁꯝꯗ ꯇꯥꯏ ꯄꯨꯟꯕꯗꯨ ꯇꯉꯥꯏ ꯐꯗꯦ ꯍꯥꯏꯅ ꯈꯜꯂꯤ꯫ ꯃꯁꯤ ꯀꯔꯝꯕ ꯄꯣꯠꯁꯛꯁꯤꯡꯅꯣ? ꯃꯁꯦ ꯙꯔꯃꯒꯤ ꯑꯣꯏꯕ ꯅꯤꯌꯝ ꯅꯠꯇꯕꯔꯥ? ꯙꯔꯃꯒꯤ ꯌꯨꯅꯤꯐꯣꯔꯝ ꯅꯠꯇ꯭ꯔꯕꯗꯤ ꯀꯔꯤꯅꯣ? ꯒꯨꯔꯨ ꯅꯥꯅꯛ ꯑꯃꯁꯨꯡ ꯃꯥꯒꯤ ꯃꯇꯨꯡ ꯏꯟꯕꯁꯤꯡꯅ ꯃꯈꯣꯏꯒꯤ ꯇꯨꯡꯏꯟꯕꯁꯤꯡꯒꯤ ꯇꯣꯉꯥꯟꯕ ꯅꯤꯌꯝ ꯑꯃ ꯁꯦꯝꯂꯝꯕꯗꯤ ꯁꯝ ꯑꯃꯁꯨꯡ ꯀꯣꯏ ꯀꯣꯛꯇꯅꯕ, ꯀꯣꯏ ꯀꯛꯇꯅꯕ ꯅꯠꯇ꯭ꯔꯒ ꯀꯣꯛꯇꯅꯕ, ꯌꯣꯠꯀꯤ ꯈꯨꯖꯤ ꯁꯤꯕ, ꯀꯔꯄꯥꯟ ꯊꯝꯕ, ꯃꯁꯥꯒꯤ ꯌꯨꯅꯤꯐꯣꯔꯝ ꯑꯣꯏꯅ ꯁꯦꯝꯕ ꯄꯥꯝꯃꯤ꯫ ꯉꯁꯤ ꯃꯁꯤꯒꯤ ꯅꯤꯌꯝ ꯑꯁꯤꯅ ꯁꯤꯈꯁꯤꯡ ꯊꯋꯥꯏ ꯊꯥꯔꯤ꯫ ꯉꯁꯤ ꯃꯁꯤꯒꯤ ꯅꯤꯌꯣꯝꯁꯤꯡ ꯑꯁꯤꯗ ꯁꯤꯈꯁꯤꯡ ꯊꯋꯥꯏ ꯊꯥꯔꯤ꯫ ꯑꯁꯥꯕ ꯂꯩꯄꯥꯛ ꯑꯁꯤꯗ ꯃꯈꯜ ꯀꯌꯥꯒꯤ ꯑꯋꯥꯕꯁꯤꯡ ꯈꯥꯡꯂꯤ꯫ ꯇꯧꯏꯒꯨꯝꯕꯁꯨꯡ ꯁꯝ ꯀꯛꯄ ꯑꯃꯁꯨꯡ ꯀꯣꯏ ꯀꯣꯛꯄ ꯄꯥꯝꯗꯦ꯫ ꯀꯔꯤꯒꯨꯝꯕ ꯃꯈꯣꯏꯅ ꯍꯥꯏꯔꯤꯕ ꯄꯣꯠꯁꯛꯁꯤꯡ ꯑꯁꯦ ꯊꯥꯗꯣꯛꯂꯕꯗꯤ ꯃꯈꯣꯏꯒꯤ ꯇꯣꯝꯊꯤꯟ ꯑꯣꯏꯔꯤꯕ ꯅꯤꯌꯝ ꯑꯃꯁꯨꯡ ꯀꯥꯡꯂꯨꯞꯀꯤ ꯑꯣꯏꯕ ꯆꯠꯅꯕꯤ ꯃꯥꯡꯈ꯭ꯔꯒꯅꯤ, ꯀꯜꯆꯔ ꯃꯨꯠꯈ꯭ꯔꯒꯅꯤ, ꯁꯛꯐꯝ ꯃꯨꯠꯈ꯭ꯔꯒꯅꯤ꯫ ꯃꯊꯛꯇ ꯍꯪꯒꯠꯆꯈ꯭ꯔꯤꯕ ꯋꯥꯐꯝꯁꯤꯡ ꯑꯁꯤꯗꯒꯤ ꯌꯥꯝꯅ ꯐꯣꯡꯅ ꯈꯪꯕ ꯉꯝꯂꯦ, ꯀꯔꯤꯒꯨꯝꯕ ꯀꯥꯡꯂꯨꯞ ꯑꯃ ꯅꯠꯇ꯭ꯔꯒ ꯙꯔꯃ ꯑꯃ ꯗꯨꯅꯤꯌꯥꯗ ꯇꯣꯉꯥꯟꯅ ꯂꯩꯕ ꯇꯣꯝꯊꯤꯟ ꯂꯩꯒꯦ ꯍꯥꯏꯔꯕꯗꯤ ꯃꯈꯣꯏꯒꯤ ꯃꯁꯛ ꯅꯥꯏꯔꯕ ꯐꯤꯖꯦꯠ ꯆꯥꯛꯆꯥ, ꯂꯝꯆꯠ ꯁꯥꯖꯠ, ꯂꯦꯡꯗꯅ ꯂꯩꯔꯕ ꯃꯇꯝꯗ ꯈꯛꯇ, ꯍꯥꯏꯕꯗꯤ ꯀꯜꯆꯔ ꯑꯗꯣ ꯍꯤꯡꯂꯕ ꯈꯛꯇꯗ, ꯑꯗꯕ ꯑꯗꯣ ꯍꯤꯡꯂꯕ ꯈꯛꯇꯗ ꯑꯣꯏꯕ ꯉꯝꯒꯅꯤ꯫ ꯃꯔꯝ ꯑꯁꯤꯅ ꯍꯥꯏꯔꯤꯕꯁꯤꯡ ꯑꯁꯦ, ꯍꯥꯏꯕꯗꯤ ꯏꯁꯥꯒꯤ ꯐꯤꯖꯦꯠ ꯆꯥꯛꯆꯦ, ꯇꯍꯖꯤꯕ, ꯀꯜꯆꯔ ꯑꯁꯦ ꯉꯥꯛꯇꯨꯅ ꯂꯩꯕ ꯍꯥꯏꯕꯁꯦ ꯌꯥꯝꯅꯃꯛ ꯇꯉꯥꯏ ꯐꯗꯕ ꯄꯣꯠꯅꯤ꯫ ꯏꯁꯂꯥꯝ ꯙꯔꯃ ꯃꯁꯥꯒꯤ ꯂꯝꯆꯠ ꯁꯥꯖꯠ ꯑꯃꯁꯨꯡ ꯑꯃꯜꯅꯆꯤꯡꯕꯗ ꯑꯇꯣꯞꯄ ꯀꯥꯡꯂꯨꯞꯁꯤꯡꯗꯒꯤ ꯃꯀꯣꯛ ꯊꯣꯡꯗꯨꯅ ꯂꯩꯔꯤꯕꯅꯤ꯫ ꯃꯔꯝ ꯑꯁꯤꯅ ꯃꯨꯁꯂꯤꯝꯁꯤꯡꯅ ꯇꯉꯥꯏ ꯐꯗꯅ ꯃꯁꯥꯒꯤ ꯀꯜꯆꯔ ꯑꯃꯁꯨꯡ ꯌꯨꯅꯤꯐꯣꯔꯝꯁꯤꯡ ꯆꯠꯅꯐꯝ ꯊꯣꯛꯏ ꯍꯥꯏꯅ ꯈꯜꯂꯤ꯫ ꯃꯗꯨ ꯑꯣꯏꯔꯕꯗꯤ ꯃꯨꯁꯂꯤꯝꯁꯤꯡꯕꯨ ꯂꯝꯍꯦꯟꯕꯁꯤꯡ ꯑꯃꯁꯨꯡ ꯌꯦꯛꯅꯕꯁꯤꯡꯗꯒꯤ ꯇꯣꯉꯥꯟꯅ ꯈꯥꯏꯗꯣꯛꯄꯗ ꯂꯥꯏꯒꯅꯤ꯫ ꯑꯜꯂꯥ ꯑꯃꯈꯛꯀꯤ ꯍꯥꯏꯕ ꯏꯟꯕꯗ ꯈꯦꯠꯅꯔꯤꯕ ꯑꯁꯤꯒꯤ ꯑꯔꯣꯠꯄ ꯋꯥꯐꯝ ꯀꯔꯤꯒꯨꯝꯕ ꯃꯇꯝꯗ ꯅꯧꯖꯋꯥꯟ, ꯅꯧꯅ ꯍꯧꯒꯠꯂꯛꯂꯤꯕꯅ ꯌꯥꯝꯅ ꯁꯥꯎꯏ꯫ ꯃꯔꯝ ꯑꯁꯤꯗꯒꯤ ꯖꯋꯥꯟ ꯔꯁꯨꯂꯨꯜꯂꯥ, ꯖꯅꯥꯕ ꯔꯁꯨꯂꯨꯜꯂꯥ ꯁꯜꯂꯜꯂꯥꯍꯨ ꯑꯂꯩꯍꯤ ꯋꯁꯜꯂꯝꯅ ꯃꯥꯒꯤ ꯇꯨꯡ ꯏꯟꯕꯁꯤꯡꯒꯤꯗꯃꯛꯇ ꯃꯁꯛ ꯅꯥꯏꯅ ꯇꯣꯉꯥꯟꯅ ꯌꯨꯅꯤꯐꯣꯔꯝ ꯊꯝꯂꯝꯃꯤ꯫ ꯑꯩꯈꯣꯏ ꯑꯃꯁꯨꯡ ꯃꯨꯁ꯭ꯔꯤꯛꯁꯤꯡꯒꯤ ꯃꯔꯛꯇ ꯈꯦꯠꯅꯔꯤꯕꯗꯤ ꯇꯣꯄꯤ ꯃꯊꯛꯇ ꯀꯣꯌꯦꯠ ꯌꯦꯠꯄꯅꯤ꯫ ꯑꯍꯂꯦ ꯀꯤꯇꯥꯕꯀ ꯈꯦꯟꯅꯕ ꯊꯝꯅꯅꯕꯒꯤꯗꯃꯛꯇ ꯀꯣꯛꯀꯤ ꯁꯝ ꯃꯌꯥꯏꯗ ꯁꯝꯈꯥꯏꯔꯦꯟ ꯇꯥꯔꯝꯃꯤ꯫ ꯃꯔꯝ ꯑꯁꯤꯗꯒꯤ ꯂꯨꯡꯒꯤꯔꯤ ꯑꯃꯁꯨꯡ ꯄꯖꯃꯥ ꯁꯦꯠꯄꯗ ꯈꯨꯃꯤꯠ ꯍꯥꯡꯗꯣꯛꯅꯕ ꯍꯨꯀꯨꯝ ꯄꯤꯈꯔꯦ, ꯃꯔꯝꯗꯤ ꯅꯥꯄꯜ ꯇꯧꯕ ꯃꯤꯁꯤꯡꯒ ꯃꯥꯟꯅꯗꯅꯕ꯫ ꯑꯁꯨꯝꯅ ꯍꯨꯀꯨꯝ ꯀꯌꯥꯃꯨꯛ ꯏꯁꯂꯥꯝꯗ ꯐꯪꯉꯤ꯫ ꯃꯗꯨꯒꯤ ꯕꯌꯥꯟꯗꯤ ꯌꯥꯝꯅ ꯁꯥꯡꯉꯤ ꯑꯃꯁꯨꯡ ꯃꯗꯨꯒꯤ ꯃꯅꯨꯡꯗꯒꯤ ꯃꯨꯁꯔꯤꯛꯁꯤꯡ, ꯅꯁꯔꯥꯅꯤꯁꯤꯡ, ꯃꯖꯨꯁꯁꯤꯡ, ꯃꯨꯁꯔꯤꯛꯁꯤꯡꯗꯒꯤ ꯅꯥꯏꯇꯣꯝ ꯂꯩꯅꯕ ꯍꯨꯀꯨꯝ ꯄꯤꯈꯔꯦ ꯑꯃꯁꯨꯡ ꯄꯣꯠꯂꯝꯁꯤꯡ ꯑꯁꯦ ꯈꯦꯟꯅꯅ ꯊꯝꯈꯔꯦ꯫ ꯃꯔꯝ ꯑꯁꯤꯃꯛꯅꯅꯤ ꯅꯨꯄꯤꯁꯤꯡꯒ ꯅꯨꯄꯥꯁꯤꯡꯒ ꯇꯣꯉꯥꯟ ꯇꯣꯉꯥꯟꯕ ꯌꯨꯅꯤꯐꯣꯔꯝ ꯐꯤꯖꯣꯜ ꯑꯣꯏꯍꯜꯂꯤꯕ ꯑꯃꯁꯨꯡ ꯅꯨꯄꯤꯁꯤꯡꯒꯤ ꯌꯨꯅꯤꯐꯣꯔꯝ ꯅꯤꯄꯥꯁꯤꯡꯅ ꯁꯦꯠꯄ ꯑꯃꯁꯨꯡ ꯅꯤꯄꯥꯁꯤꯡꯒꯤ ꯌꯨꯅꯤꯐꯣꯔꯝ ꯅꯨꯄꯤꯁꯤꯡꯅ ꯁꯦꯠꯄꯁꯤꯡꯒꯤ ꯃꯊꯛꯇ ꯂꯥꯅꯠ ꯁꯥꯐ ꯇꯧꯔꯝꯂꯤꯕ ꯑꯁꯤ꯫ ꯍꯥꯏꯔꯤꯕ ꯄꯣꯠꯂꯝꯁꯤꯡ ꯑꯗꯨꯒꯤ ꯃꯅꯨꯡꯗꯒꯤ ꯑꯥꯔꯕꯤꯗ ꯈꯨꯠꯕꯥ ꯄꯤꯕꯁꯨ ꯑꯃꯅꯤ, ꯑꯃꯁꯨꯡ ꯍꯥꯏꯔꯤꯕ ꯄꯣꯠꯂꯝꯁꯤꯡ ꯑꯁꯤꯒꯤ ꯃꯅꯨꯡꯗꯒꯤ ꯃꯨꯠꯁ ꯀꯣꯛꯊꯣꯛꯄ, ꯀꯛꯄ ꯑꯃꯁꯨꯡ ꯀꯣꯏ ꯈꯥꯛꯄꯁꯨ ꯑꯃꯅꯤ꯫ ꯁꯍꯤ ꯕꯨꯈꯥꯔꯤ ꯑꯃꯁꯨꯡ ꯃꯨꯁꯂꯤꯝꯁꯤꯡꯗ ꯌꯥꯎꯔꯤ, "ꯃꯨꯁꯔꯤꯛꯁꯤꯡꯒꯤ ꯆꯠꯅꯕꯤꯒꯤ ꯃꯥꯌꯣꯛꯇ ꯂꯩꯌꯨ ꯑꯃꯁꯨꯡ ꯀꯣꯏꯁꯤꯡ ꯈꯥꯛꯎ ꯑꯃꯁꯨꯡ ꯃꯨꯠꯁꯄꯨ ꯇꯦꯜꯍꯜꯂꯨ"꯫ ꯃꯨꯁꯂꯤꯝ ꯁꯔꯤꯐ꯫ "ꯃꯨꯠꯁꯤꯡ ꯀꯛꯊꯠꯂꯨ ꯑꯃꯁꯨꯡ ꯀꯣꯏꯁꯤꯡꯕꯨ ꯁꯥꯡꯍꯜꯂꯨ, ꯃꯥꯖꯨꯁꯁꯤꯡꯒꯤ ꯑꯣꯟꯅ ꯇꯩꯅꯕ ꯇꯧ"꯫ ꯕꯨꯈꯥꯔꯤ, ꯂꯃꯥꯏ 875꯫ ꯀꯅꯥꯒꯨꯝꯕꯅ ꯃꯨꯠꯁꯤꯡ ꯇꯦꯜꯍꯟꯗ꯭ꯔꯦ, ꯁꯥꯡꯅ ꯊꯝꯂꯦ, ꯃꯗꯨ ꯑꯣꯏꯔꯕꯗꯤ ꯃꯍꯥꯛ ꯑꯩꯈꯣꯏꯗꯒꯤ ꯅꯠꯇꯦ꯫ ꯇꯤꯔꯃꯤꯖꯤ, ꯅꯁꯥꯏ꯫ ꯍꯗꯤꯁꯁꯤꯡ ꯑꯁꯤꯒ ꯃꯥꯟꯅꯕ ꯑꯇꯣꯞꯄ ꯍꯗꯤꯁ ꯀꯌꯥ ꯃꯔꯨꯝ ꯂꯥꯛꯏ꯫ ꯃꯁꯤꯗꯒꯤ ꯈꯪꯂꯦ, ꯃꯇꯝ ꯑꯗꯨꯗ ꯃꯨꯁꯔꯤꯛꯁꯤꯡ ꯑꯃꯁꯨꯡ ꯃꯩ ꯂꯥꯠꯄꯁꯤꯡ ꯀꯣꯏ ꯀꯣꯛꯊꯣꯛꯂꯝꯃꯤ ꯑꯃꯁꯨꯡ ꯃꯨꯠꯁꯤꯡ ꯈꯥꯛꯂꯝꯃꯤ꯫ ꯃꯑꯣꯡ ꯑꯁꯨꯝꯅ ꯉꯁꯤꯒꯤ ꯏꯁꯥꯏ ꯑꯃꯁꯨꯡ ꯍꯤꯟꯗꯨꯁꯤꯡꯅ ꯇꯧꯔꯤ, ꯑꯃꯁꯨꯡ ꯃꯁꯤꯒꯤ ꯊꯕꯛ ꯑꯁꯦ ꯃꯈꯣꯏꯒꯤ ꯃꯁꯛ ꯅꯥꯏꯕ ꯌꯨꯅꯤꯐꯣꯔꯝꯅꯤ, ꯀꯜꯆꯔꯅꯤ, ꯆꯠꯅꯕꯤꯅꯤ ꯍꯥꯏꯅ ꯈꯜꯂꯤ꯫ ꯃꯔꯝ ꯑꯁꯤꯗꯒꯤ ꯃꯨꯁꯂꯤꯝꯁꯤꯡꯁꯨ ꯑꯇꯣꯞꯄ ꯌꯨꯅꯤꯐꯣꯔꯝꯒꯤ ꯑꯣꯟꯅ ꯇꯩꯅꯕꯗ ꯇꯧꯅꯅꯕ ꯍꯨꯀꯨꯝ ꯇꯧꯕꯤꯔꯝꯃꯤ꯫ ꯋꯥꯐꯝ ꯑꯃꯅ ꯃꯤꯌꯥꯝꯅ ꯀꯣꯏ ꯈꯥꯛꯄꯒꯤ ꯃꯇꯥꯡꯗ ꯑꯁꯨꯝꯅ ꯍꯥꯏꯅꯩ, ꯃꯁꯦ ꯃꯇꯝ ꯑꯗꯨꯒꯤ ꯑꯔꯕꯀꯤ ꯆꯠꯅꯕꯤꯅꯤ, ꯍꯥꯏꯕꯗꯤ ꯃꯈꯣꯏꯅ ꯀꯣꯏ ꯈꯥꯛꯄꯒꯤ ꯆꯠꯅꯕꯤ ꯂꯩꯔꯝꯃꯤ ꯑꯃꯁꯨꯡ ꯃꯨꯠꯁꯤꯡ ꯀꯛꯊꯠꯂꯝꯃꯤ꯫ ꯑꯁꯦꯡꯕꯃꯛꯇꯤ ꯃꯁꯤ ꯑꯔꯥꯟꯕ ꯋꯥꯐꯝꯅꯤ, ꯍꯥꯏꯕꯗꯤ ꯃꯇꯝ ꯑꯗꯨꯗꯁꯨ ꯏꯁꯂꯥꯝꯒꯤ ꯃꯥꯌꯣꯛꯇ ꯂꯩꯕꯁꯤꯡꯒꯤ ꯃꯁꯤꯃꯛ ꯈꯨꯗꯝ ꯑꯣꯏꯔꯝꯃꯤ꯫ ꯃꯊꯛꯇ ꯄꯟꯖꯈ꯭ꯔꯤꯕ ꯍꯗꯤꯁꯁꯤꯡ ꯑꯁꯤꯗꯒꯤ ꯈꯪꯕ ꯉꯝꯂꯦ, ꯃꯁꯤꯒꯤ ꯌꯨꯅꯤꯐꯣꯔꯝ ꯑꯁꯦ, ꯐꯤꯖꯦꯠ ꯆꯥꯛꯆꯦꯠ ꯑꯁꯦ ꯃꯨꯁꯔꯤꯛꯁꯤꯡ ꯑꯃꯁꯨꯡ ꯃꯩ ꯂꯥꯠꯄꯁꯤꯡꯒꯤ ꯑꯣꯏꯔꯝꯃꯤ꯫ ꯃꯔꯝ ꯑꯁꯤꯗꯒꯤ ꯇꯉꯥꯏ ꯐꯗꯕ ꯑꯣꯏꯔꯦ ꯃꯨꯁꯂꯤꯝꯁꯤꯡꯅ ꯃꯈꯣꯏ ꯑꯣꯟꯅ ꯇꯩꯅꯕꯗ ꯄꯨꯟꯁꯤ ꯂꯦꯟꯕ, ꯃꯔꯝꯗꯤ ꯃꯄꯨꯡ ꯐꯥꯅ ꯈꯦꯟꯅꯕ ꯑꯗꯣ ꯈꯪꯅꯅꯕ꯫ ꯃꯄꯨꯡ ꯐꯥꯅ ꯈꯦꯠꯅꯅꯕ ꯊꯝꯕꯒꯤ ꯃꯔꯝꯗꯤ ꯃꯄꯨ ꯊꯥꯖꯕꯗ ꯑꯁꯦꯡꯅ ꯊꯥꯖꯕ ꯑꯃꯁꯨꯡ ꯂꯥꯟꯅ ꯊꯥꯖꯕ ꯍꯥꯏꯕ ꯑꯗꯨ ꯂꯩꯕꯅꯅꯤ꯫ ꯃꯑꯣꯡ ꯑꯁꯨꯝꯅ ꯍꯗꯤꯁꯇ ꯂꯥꯛꯏ, ꯄꯣꯠꯂꯝ 10 ꯃꯩꯍꯧꯔꯣꯜꯗꯒꯤ ꯂꯥꯛꯂꯕ ꯏꯁꯂꯥꯝꯒꯤ ꯁꯛꯇꯝꯅꯤ, ꯃꯗꯨꯗꯤ ꯃꯨꯁꯁꯤꯡ ꯀꯛꯄ, ꯀꯣꯏ ꯈꯥꯛꯄ, ꯃꯤꯁꯋꯥꯛ ꯇꯧꯕ ꯑꯁꯤꯅꯆꯤꯡꯕꯅꯤ꯫ ꯃꯄꯨ ꯃꯍꯥꯛꯀꯤ ꯃꯁꯛ ꯅꯥꯏꯕ ꯕꯟꯗꯥꯁꯤꯡ ꯑꯃꯁꯨꯡ ꯕꯟꯗꯤꯁꯤꯡ ꯑꯃꯁꯨꯡ ꯔꯁꯨꯜ ꯁꯜꯂꯜꯂꯥꯍꯨ ꯑꯂꯩꯍꯤ ꯋꯁꯜꯂꯝꯒꯤ ꯌꯨꯅꯤꯐꯣꯔꯝꯒꯤ ꯃꯅꯨꯡꯗꯒꯤ ꯃꯨꯁꯁꯤꯡ ꯀꯛꯊꯠꯄ ꯑꯃꯁꯨꯡ ꯀꯣꯏ ꯁꯥꯡꯍꯟꯕꯅꯤ, ꯃꯔꯝꯗꯤ ꯃꯐꯝ ꯑꯁꯤꯗ ꯄꯣꯠꯁꯛꯁꯤꯡ ꯑꯁꯦ ꯃꯩꯍꯧꯔꯣꯜꯗꯒꯤ ꯂꯩꯔꯛꯂꯕꯅꯤ ꯍꯥꯏꯔꯤ, ꯑꯃꯁꯨꯡ ꯑꯝꯕꯤꯌꯥ ꯑꯂꯩꯍꯤꯁꯁꯂꯥꯝꯒꯤ ꯈꯨꯗꯝꯁꯤꯡ ꯃꯅꯨꯡꯗꯒꯤꯅꯤ꯫ ꯍꯗꯤꯁ ꯈꯔꯗꯤ ꯃꯄꯣꯛꯇꯒꯤꯅꯤ ꯍꯥꯏꯕꯒꯤ ꯃꯍꯨꯠꯇ ꯃꯨꯁꯂꯤꯝꯁꯤꯡꯒꯤ ꯁꯨꯟꯅꯠꯁꯤꯡꯗꯒꯤꯅꯤ ꯍꯥꯏꯔꯤ꯫ ꯁꯝꯅ ꯍꯥꯏꯔꯕꯗ, ꯃꯁꯤ ꯃꯁꯛ ꯅꯥꯏꯕ ꯌꯨꯅꯤꯐꯣꯔꯝ ꯑꯃꯁꯨꯡ ꯈꯨꯗꯝꯅꯤ꯫ ꯃꯄꯨ ꯃꯍꯥꯛꯀ ꯅꯛꯁꯤꯟꯅꯅ ꯂꯩꯕ ꯕꯟꯗꯥꯁꯤꯡꯒꯤ ꯑꯈꯟꯅꯕ ꯌꯨꯅꯤꯐꯣꯔꯝꯅꯤ, ꯐꯤꯖꯦꯠ ꯆꯥꯛꯆꯦꯠꯅꯤ꯫ ꯑꯇꯣꯞꯄ ꯀꯥꯡꯂꯨꯞꯁꯤꯡꯅ ꯃꯁꯤꯒꯤ ꯑꯣꯟꯅ ꯇꯩꯅꯕꯅ ꯃꯈꯣꯏ ꯌꯨꯅꯤꯐꯣꯔꯝ ꯁꯦꯝꯃꯤ꯫ ꯃꯁꯤ ꯑꯜꯂꯥꯍꯒꯤ ꯅꯤꯌꯝꯁꯤꯡꯕꯨ ꯊꯨꯒꯥꯏꯕ ꯑꯃꯁꯨꯡ ꯆꯦꯂꯦꯟꯖ ꯁꯤꯡꯅꯕꯅꯤ꯫ ꯃꯔꯝ ꯑꯁꯤꯗꯒꯤ ꯌꯨꯅꯤꯐꯣꯔꯝ ꯑꯁꯤꯕꯨ ꯄꯥꯝꯕ ꯇꯉꯥꯏ ꯐꯗꯦ꯫ ꯃꯁꯤꯇ ꯅꯠꯇꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯎꯝꯃꯠꯀꯤ ꯃꯤ ꯑꯃ ꯑꯣꯏꯅ ꯒ꯭ꯌꯥꯟ ꯇꯥꯐꯝ ꯊꯣꯛꯏ꯫ ꯃꯄꯨꯒꯤ ꯃꯍꯥꯛꯀꯤ ꯅꯤꯌꯝ ꯅꯤꯇꯤ, ꯃꯑꯣꯡ ꯃꯇꯧ, ꯐꯦꯁꯟ, ꯀꯜꯆꯔ ꯑꯁꯤꯅꯆꯤꯡꯕ ꯑꯃꯁꯨꯡ ꯃꯍꯥꯛꯀꯤ ꯑꯊꯣꯏꯕ ꯑꯀꯥ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯒꯤ ꯌꯦꯛꯅꯕꯁꯤꯡꯒꯤ ꯐꯦꯁꯟ ꯑꯃꯁꯨꯡ ꯀꯜꯆꯔꯁꯤꯡꯗꯒꯤ ꯂꯥꯞꯅ ꯂꯩꯒꯗꯕꯅꯤ꯫ ꯉꯁꯤ ꯄ꯭ꯔꯤꯊꯤꯕꯤꯗ ꯌꯨꯔꯣꯞꯇꯒꯤ ꯍꯦꯟꯅ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯃꯁꯨꯡ ꯃꯨꯁꯂꯤꯝꯁꯤꯡꯒꯤ ꯌꯦꯛꯅꯕ ꯀꯅꯥ ꯂꯩ? ꯃꯔꯝ ꯑꯁꯤꯅ ꯃꯈꯣꯏꯒꯤ ꯆꯠꯅꯕꯤ ꯑꯃꯁꯨꯡ ꯐꯦꯁꯟꯗꯒꯤ ꯑꯩꯈꯣꯏ ꯌꯥꯝꯅ ꯂꯥꯞꯅ ꯂꯩꯐꯝ ꯊꯣꯛꯏ꯫ ꯐꯤꯖꯣꯜ ꯅꯠꯇ꯭ꯔꯒ ꯍꯛꯆꯥꯡꯒ ꯃꯔꯤ ꯂꯩꯅꯕ ꯅꯠꯇ꯭ꯔꯒ ꯂꯣꯜ ꯑꯃꯁꯨꯡ ꯂꯝꯆꯠ ꯁꯥꯖꯠꯀ ꯃꯔꯤ ꯂꯩꯅꯕ ꯊꯕꯛꯁꯤꯡ ꯑꯣꯏꯔꯕꯁꯨ ꯊꯥꯗꯣꯛꯐꯝ ꯊꯣꯛꯏ꯫ ꯑꯃꯔꯣꯝꯗ, ꯃꯐꯝ ꯈꯨꯗꯤꯡꯃꯛ ꯑꯃꯁꯨꯡ ꯂꯩꯄꯥꯛ ꯈꯨꯗꯤꯡꯃꯛꯇ ꯃꯔꯨꯞꯀꯤ ꯄꯣꯠꯁꯛ ꯈꯨꯗꯤꯡꯃꯛꯇ ꯅꯨꯡꯁꯤꯕ, ꯌꯦꯛꯅꯕꯒꯤ ꯄꯣꯠ ꯈꯨꯗꯤꯡꯃꯛꯇ ꯂꯥꯞꯅ ꯂꯩꯕ ꯇꯉꯥꯏ ꯐꯗꯦ꯫ ꯃꯔꯨꯑꯣꯏꯅ ꯄꯣꯠꯁꯛꯁꯤꯡ ꯑꯁꯦ ꯌꯦꯛꯅꯕꯁꯤꯡꯒꯤ ꯇꯣꯉꯥꯟꯕ ꯆꯠꯅꯕꯤ ꯁꯤꯝꯕꯣꯜ ꯑꯣꯏꯈ꯭ꯔꯦ꯫ ꯑꯗꯨꯅ ꯍꯣꯠꯅꯐꯝ ꯊꯣꯛꯏ ꯍꯥꯏꯕꯗꯤ ꯑꯩꯈꯣꯏꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯤꯅꯥꯏ ꯇꯨꯡꯏꯟꯕ ꯑꯣꯏꯅꯕ ꯑꯃꯁꯨꯡ ꯃꯍꯥꯛꯀꯤꯗꯃꯛꯇ ꯀꯠꯊꯣꯛꯄ ꯉꯝꯕ ꯃꯤ ꯑꯣꯏꯅꯕ, ꯑꯗꯨꯒ ꯕꯦꯏꯃꯥꯟ ꯐ꯭ꯔꯥꯟꯁ ꯑꯃꯁꯨꯡ ꯑꯃꯦꯔꯤꯀꯥꯅꯆꯤꯡꯕꯒꯤ ꯆꯠꯅꯕꯤꯒꯤ ꯈꯨꯗꯨꯝꯗ ꯂꯥꯛꯇꯅꯕ꯫ ꯑꯍꯦꯟ ꯑꯊꯣꯏꯒꯤ ꯄꯔꯤꯈꯥ ꯂꯧꯀꯔꯁꯤꯡ ꯑꯃꯁꯨꯡ ꯑꯣꯐꯤꯁꯥꯔꯁꯤꯡꯒꯤ ꯊꯕꯛ ꯇꯧꯕꯁꯤꯡꯒꯤ ꯆꯩ ꯊꯥꯡꯕꯅꯆꯤꯡꯕ ꯑꯁꯤꯗꯤ ꯀꯔꯤꯁꯨ ꯂꯩꯇꯕ ꯊꯕꯛꯅꯤ꯫ ꯁꯤꯈꯁꯤꯡꯅ ꯑꯍꯦꯟ ꯑꯊꯣꯏꯒꯤ ꯄꯔꯤꯈꯥꯁꯤꯡꯗꯁꯨ ꯌꯥꯎꯏ, ꯑꯄꯤꯛꯄ ꯑꯆꯧꯕ ꯊꯕꯛꯁꯤꯡꯗꯁꯨ ꯌꯥꯎꯔꯛꯏ꯫ ꯃꯈꯣꯏꯁꯤꯡ ꯑꯗꯣ ꯃꯁꯥꯒꯤ ꯌꯨꯅꯤꯐꯣꯔꯝꯒ ꯂꯣꯏꯅꯅ ꯂꯦꯡꯗꯅ ꯂꯩ꯫ ꯀꯅꯥꯒꯨꯝꯕ ꯑꯃꯅ ꯃꯈꯣꯏꯗ ꯍꯟꯊꯕ ꯑꯃꯁꯨꯡ ꯑꯈꯥꯕ ꯃꯤꯠꯌꯦꯡꯅ ꯐꯥꯎꯕ ꯌꯦꯡꯕ ꯉꯝꯗꯦ꯫ ꯃꯈꯣꯏꯒꯤ ꯃꯤꯁꯤꯡ ꯌꯥꯝꯗꯕꯒ ꯂꯣꯏꯅꯅ ꯄꯨꯋꯥꯔꯤꯗꯒꯤ ꯊꯕꯛ ꯌꯥꯝꯅ ꯇꯧꯕ ꯑꯃꯁꯨꯡ ꯐꯝꯅꯥꯏꯕꯁꯤꯡ ꯂꯩ꯫ ꯃꯑꯣꯡ ꯑꯁꯨꯝꯅ ꯍꯤꯟꯗꯨꯁꯤꯡꯗꯁꯨ ꯃꯤꯑꯣꯏ ꯀꯌꯥ ꯑꯃꯁꯨꯡ ꯁꯥꯒꯩ ꯀꯌꯥ ꯂꯩ꯫ ꯄꯇꯦꯜꯒꯤ ꯀꯥꯡꯕꯨ ꯌꯦꯡꯕꯤꯌꯨ ꯑꯃꯁꯨꯡ ꯕ꯭ꯔꯍꯃꯨ ꯁꯃꯥꯖꯅꯆꯤꯡꯕꯒꯤ ꯕꯪꯒꯥꯂꯤ, ꯒꯨꯖꯔꯥꯇꯤꯁꯤꯡꯕꯨ ꯌꯦꯡꯕꯤꯌꯨ꯫ ꯃꯁꯤ ꯈꯨꯗꯤꯡꯃꯛ ꯑꯁꯤ ꯑꯩꯈꯣꯏꯒꯤ ꯑꯁꯣꯟꯕꯗꯒꯤꯅꯤ꯫ ꯑꯍꯥꯟꯕ ꯆꯤꯊꯤꯒꯤ ꯄꯥꯎꯈꯨꯝ ꯃꯇꯥꯡ ꯑꯁꯤꯗ ꯂꯣꯏꯁꯤꯟꯖꯔꯦ꯫